ꯑꯗꯨꯛ ꯃꯤꯅꯨꯡꯁꯤ ꯂꯩꯇ ꯍꯨꯟꯗꯣꯛꯄꯤꯔꯝꯃꯒ ꯅꯣꯡꯃꯇꯁꯨ ꯍꯟꯅ ꯐꯥꯎꯕ ꯑꯩꯒꯤ ꯃꯥꯏꯀꯩ ꯌꯦꯡꯉꯛꯈꯤꯗ꯭ꯔꯕ ꯅꯪ ꯑꯃꯅ ꯑꯩꯕꯨ ꯅꯨꯡꯁꯤ ꯍꯥꯏꯔꯒ ꯑꯩꯅ ꯍꯦꯛꯇ ꯊꯥꯖꯔꯅꯤ ꯈꯟꯕ꯭ꯔꯥ? ꯀꯥꯟꯅꯔꯣꯏ ꯅꯪꯒꯤ ꯂꯧꯅꯝ ꯋꯥꯍꯩ꯫ ꯑꯃꯨꯛ ꯍꯟꯅ ꯄꯪꯊꯅꯤꯗꯨꯗꯤ ꯈꯜꯂꯨꯔꯅꯨ꯫ ꯐꯅ ꯐꯠꯇꯦ ꯍꯥꯏꯔꯕꯁꯨ ꯑꯩꯒꯤ ꯅꯨꯡꯁꯤꯕꯕꯨ ꯀꯌꯥꯔꯛ ꯍꯟꯖꯤꯟ ꯍꯟꯖꯤꯟꯅ ꯈꯣꯡꯒꯣꯏꯅꯈꯤꯕ ꯅꯪ ꯈꯛꯇꯕꯨ ꯂꯥꯠꯆꯔꯨꯕ ꯑꯩꯒꯤ ꯏꯔꯥꯜꯂꯣ? ꯍꯧꯖ ꯍꯧꯖ ꯑꯩꯕꯨ ꯂꯩꯈꯣꯛꯇꯒꯤ ꯊꯥꯗꯠꯄꯤꯈꯤꯕ, ꯑꯗꯨꯒ ꯉꯁꯤꯅ ꯅꯪꯒꯤ ꯊꯥꯖꯕ ꯍꯥꯠꯂꯤꯕ꯫ ꯂꯩꯃꯥꯏꯊꯛꯇ ꯆꯣꯏꯖꯥꯏꯅꯅ ꯇꯥꯔꯕꯤ ꯑꯩꯕꯨ ꯅꯨꯡꯁꯤꯅ ꯈꯣꯝꯒꯠꯄꯤꯗꯨꯅ ꯂꯝꯂꯥꯟꯕ ꯃꯍꯥꯛꯀꯤ ꯑꯣꯏꯅ ꯑꯩꯒꯤ ꯃꯄꯣꯛ ꯑꯁꯦ ꯃꯐꯝꯗ ꯁꯤꯟꯅꯈ꯭ꯔꯦ꯫ ꯑꯗꯨꯒ ꯑꯩ ꯅꯪꯕꯨ ꯉꯥꯛꯄꯤꯕ ꯉꯝꯃꯤ꯫ ꯑꯩ ꯅꯪꯕꯨ ꯇꯨꯀꯠꯆꯩ꯫ ꯅꯪ ꯑꯩꯒꯤ ꯃꯇꯝꯗꯣ ꯉꯁꯤꯗꯤ ꯅꯠꯇ꯭ꯔꯦ꯫ ꯑꯩꯁꯦ ꯌꯨꯝꯅꯥꯛ ꯁꯥꯒꯩ ꯑꯣꯟꯒꯗꯕꯒꯤ ꯉꯥꯏꯗꯨꯅ ꯂꯩꯔꯕꯤꯅꯤ꯫ ꯑꯩꯒꯤ ꯄꯨꯟꯁꯤꯗ ꯅꯪ ꯑꯃꯨꯛ ꯍꯟꯅ ꯌꯦꯜꯂꯛꯀꯅꯨ꯫ ꯅꯁꯛꯇꯣ ꯑꯗꯨꯁꯨ ꯑꯩꯒꯤ ꯏꯃꯥꯡꯗ ꯑꯃꯨꯛ ꯍꯟꯅ ꯂꯦꯞꯄꯛꯀꯅꯨ꯫ ꯇꯨꯀꯠꯆꯩ꯫